ꯑꯍꯥꯟꯕꯗ ꯀꯔꯤꯒꯨꯝꯕ ꯈꯔ ꯈꯪꯍꯟꯖꯒꯦ꯫ ꯑꯩꯈꯣꯏ ꯃꯩꯇꯩ ꯏꯆꯤꯟ ꯏꯅꯥꯎ ꯉꯥꯛꯇꯅꯤ꯫ ꯏꯆꯤꯟ ꯏꯅꯥꯎ ꯃꯁꯦꯟꯅꯤꯅ ꯅꯨꯡꯉꯥꯏꯅꯗꯕ ꯊꯝꯅꯒꯨꯝꯁꯤ, ꯂꯥꯟꯁꯨ ꯌꯥꯝ ꯀꯟꯅ ꯇꯧꯔꯤꯀꯣ꯫ ꯑꯗꯨꯅ ꯑꯩꯒꯤ ꯚꯤꯗꯤꯑꯣꯁꯤ ꯗꯥꯎꯟꯂꯣꯗ ꯇꯧꯔꯒ ꯑꯇꯣꯞꯄ ꯐꯦꯁꯕꯨꯛ ꯄꯦꯖꯇ ꯍꯧꯕꯗꯩꯅ ꯂꯣꯏꯕ ꯐꯥꯎꯕ ꯊꯥꯒꯠꯄꯤꯕ ꯑꯁꯤ ꯂꯦꯞꯄꯤꯌꯣ꯫ ꯍꯟꯅ ꯍꯟꯅꯁꯨ ꯍꯥꯏꯖꯔꯤꯀꯣ, ꯂꯦꯞꯄꯤꯌꯣ꯫ ꯂꯦꯞꯇ꯭ꯔꯒꯗꯤ ꯑꯩꯁꯨ ꯀꯣꯄꯤꯔꯥꯏꯠ ꯄꯤꯔꯛꯀꯅꯤ꯫ ꯑꯗꯨꯅ ꯀꯩꯗꯧꯔꯨꯅꯤ, ꯑꯩꯈꯣꯏ ꯏꯆꯤꯟ ꯏꯅꯥꯎ ꯃꯁꯦꯟ ꯌꯦꯡꯁꯤꯟꯅꯔꯒ, ꯅꯠꯇ꯭ꯔꯥ? ꯑꯩꯒꯤ ꯆꯦꯅꯦꯜꯁꯤꯁꯨ ꯌꯥꯝ ꯆꯥꯎꯕ ꯆꯦꯅꯦꯜ ꯅꯠꯇꯕꯅꯤꯅ, ꯍꯧꯒꯠꯂꯛꯄꯗ ꯉꯥꯏꯔꯤꯕꯅꯤꯅ ꯇꯧꯍꯟꯅꯤꯡꯗꯕ꯫ ꯊꯥꯒꯠꯀꯦ ꯍꯥꯏꯔꯒꯁꯨ ꯑꯌꯥꯕ ꯑꯃ ꯂꯧꯕꯤꯌꯨ꯫ ꯑꯗꯨꯃꯥꯏꯅ ꯇꯧꯍꯟꯅꯤꯡꯉꯤꯀꯣ꯫ ꯐꯔꯦ, ꯑꯗꯨꯗꯤ ꯍꯧꯔꯁꯤ꯫ ꯑꯣꯏꯁꯨ ꯑꯣꯏꯔꯔꯣꯏꯗꯕ ꯄꯥꯎ ꯑꯁꯤꯒꯤꯗꯃꯛꯇ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯑꯩꯈꯣꯏꯒꯤ ꯑꯣꯏꯗꯕ ꯐꯝꯐꯝ ꯂꯥꯡꯗ ꯂꯦꯡꯁꯤꯟꯗꯨꯅ ꯂꯩꯕꯤꯔꯤꯕ ꯃꯤꯌꯥꯝꯅꯁꯨ ꯍꯦꯟꯅ ꯁꯛꯈꯪ ꯃꯥꯏꯈꯪꯅꯔꯕ ꯑꯗꯨꯒꯨꯝꯂꯕ ꯊꯕꯛ ꯑꯣꯏꯅ ꯄꯥꯡꯊꯣꯛꯇ꯭ꯔꯕꯁꯨ ꯆꯤꯟꯗꯗꯤ ꯑꯦꯛꯁꯟ ꯑꯦꯛꯁꯟ ꯂꯥꯎꯗꯨꯅ ꯑꯦꯛꯁꯟ ꯌꯥꯝꯅ ꯇꯧꯕꯤꯔꯤꯕ ꯑꯗꯨꯒꯨꯝꯂꯕ ꯇꯥꯡꯈ꯭ꯔꯕ ꯃꯤꯁꯛ ꯑꯃꯅꯤ꯫ ꯍꯧꯖꯤꯛ ꯑꯩꯈꯣꯏ ꯑꯛꯇꯨꯕꯝ ꯁꯥꯟꯇꯤꯒ ꯋꯥꯔꯤ ꯁꯥꯟꯅꯅꯕ ꯃꯇꯥꯡ ꯑꯗꯨ ꯂꯧꯖꯒꯦ꯫ ꯑꯣꯖꯥ ꯁꯥꯟꯇꯤꯗ ꯑꯩꯈꯣꯏꯅ ꯑꯍꯥꯟꯕꯃꯛꯇꯗ ꯍꯪꯖꯅꯤꯡꯉꯤꯕ ꯀꯣꯏꯁꯟ ꯑꯁꯦ, ꯍꯧꯖꯤꯛ ꯑꯁꯤ ꯃꯅꯤꯄꯨꯔꯗ ꯏꯔꯥꯡ ꯑꯁꯤ ꯑꯗꯨꯛꯀꯤ ꯃꯇꯤꯛ ꯀꯟꯈ꯭ꯔꯦ, ꯏꯃꯥ ꯏꯕꯦꯟ ꯀꯌꯥ ꯑꯃ ꯇꯨꯝꯐꯝ ꯆꯥꯐꯝ ꯈꯪꯗꯗꯅ ꯂꯦꯜꯂꯛꯂꯤ꯫ ꯍꯧꯖꯤꯛ ꯊꯥ 4 ꯐꯥꯔꯛꯀꯗꯧꯔꯦ꯫ ꯑꯗꯣ ꯊꯥ 4 ꯐꯥꯔꯛꯀꯗꯧꯔꯤꯕꯁꯤꯗ ꯑꯦꯛꯁꯟꯁꯦ ꯀꯩꯝꯇ ꯂꯧꯈꯠꯇꯕꯗꯧꯅ ꯎꯏ꯫ ꯑꯗꯣ ꯃꯁꯤꯒꯤ ꯋꯥꯈꯜꯂꯣꯟꯁꯤ ꯀꯃꯥꯏꯅ ꯀꯟꯇ꯭ꯔꯣꯜ ꯇꯧꯒꯗꯕꯒꯦ ꯍꯥꯏꯕꯗꯨ ꯃꯤꯌꯥꯝꯗ ꯑꯝꯇ ꯊꯝꯕꯤꯌꯨ꯫ ꯌꯥꯅꯤ, ꯑꯩ ꯃꯤꯌꯥꯝꯗ ꯊꯝꯖꯒꯦ꯫ ꯃꯁꯤꯒꯤ ꯋꯥꯈꯜꯂꯣꯟ ꯑꯁꯤ, ꯃꯌꯥꯝ ꯌꯦꯡꯕꯤꯌꯨꯀꯣ, ꯑꯦꯛꯁꯟ ꯌꯦꯡꯕꯤꯌꯨ, ꯑꯩꯅ ꯇꯧꯔꯛꯄꯗꯤ ꯌꯦꯡꯉꯨ꯫ ꯍꯦꯛꯇ ꯃꯤꯒꯤ ꯃꯌꯨꯝ ꯍꯦꯛꯇ ꯃꯩ ꯊꯥꯕ ꯌꯥꯄꯣꯟꯇꯦꯅꯦ꯫ ꯃꯣꯏꯅ ꯍꯦꯛꯇ ꯃꯤꯒꯤ ꯃꯌꯨꯝ ꯃꯩ ꯍꯦꯛꯇ ꯊꯥꯗꯣꯛꯏ, ꯃꯤꯆꯝꯗ ꯅꯣꯡꯃꯩ ꯇꯥꯡ ꯇꯥꯡ ꯍꯦꯛꯇ ꯀꯥꯞꯁꯜꯂꯤ꯫ ꯁꯤꯕꯨ ꯍꯧꯅꯕ꯭ꯔꯕ? ꯌꯦꯡꯉꯨ, ꯌꯦꯡꯉꯨ꯫ ꯑꯩꯅ ꯁꯨꯝ ꯌꯦꯡꯕꯤꯕꯩ ꯋꯥꯅꯤ, ꯁꯨꯝ ꯌꯦꯡꯕꯩ ꯋꯥꯅꯤ ꯀꯣ꯫ ꯃꯣꯏꯁꯦ ꯑꯩꯅ ꯁꯨꯝ ꯊꯥꯕꯤꯕꯩ ꯋꯥꯅꯤ꯫ ꯌꯦꯡꯉꯨ, ꯑꯦꯛꯁꯟ ꯌꯦꯡꯉꯨ ꯃꯌꯥꯝ꯫ ꯑꯩꯅ ꯇꯧꯔꯛꯄ ꯑꯦꯛꯁꯟꯗꯤ ꯌꯦꯡꯉꯨꯀꯣ꯫ ꯑꯣ, ꯃꯥꯅꯤ, ꯃꯥꯅꯤ꯫ ꯑꯦꯛꯁꯟ ꯌꯦꯡꯁꯤ, ꯑꯦꯛꯁꯟ ꯌꯦꯡꯁꯤ꯫ ꯑꯗꯣ ꯋꯥꯍꯪ ꯑꯝꯇꯒ ꯍꯪꯖꯒꯦ꯫ ꯑꯣꯖꯥ ꯁꯥꯟꯇꯤ, ꯁꯨꯝꯗꯧꯕꯅꯤ꯫ ꯑꯣꯖꯥ ꯁꯥꯟꯇꯤꯅ ꯏꯔꯥꯡꯁꯤꯅ, ꯍꯥꯏꯕꯗꯤ ꯂꯥꯟꯁꯤꯅ ꯍꯧꯔꯛꯄ ꯊꯥ ꯐꯥꯗ꯭ꯔꯤꯉꯩꯗꯒꯤ ꯍꯧꯅ "ꯑꯦꯛꯁꯟ ꯌꯦꯡꯕꯤꯌꯨ ꯃꯌꯥꯝ, ꯑꯩꯅ ꯇꯧꯔꯛꯄꯅꯤ" ꯍꯥꯏꯕ ꯋꯥꯍꯩꯁꯤ ꯑꯩꯈꯣꯏ ꯑꯗꯨꯝ ꯇꯥꯗꯨꯅ ꯂꯥꯛꯂꯦ꯫ ꯑꯗꯨꯕꯨ ꯍꯧꯖꯤꯛ ꯊꯥ 4 ꯃꯄꯨꯡ ꯐꯥꯔꯕꯁꯤ ꯐꯥꯎꯕꯗ "ꯑꯦꯛꯁꯟ ꯌꯦꯡꯕꯤꯌꯨꯅ" ꯍꯧꯖꯤꯛꯁꯨ ꯍꯥꯏꯕꯤꯔꯤꯀꯣ, ꯃꯃꯥꯡꯗꯁꯨ ꯍꯥꯏꯕꯤꯈ꯭ꯔꯦ꯫ ꯁꯤꯒꯤ ꯋꯥꯍꯩꯁꯤ ꯀꯌꯥꯝ ꯀꯨꯏꯅ ꯍꯥꯏꯕꯤꯒꯗꯧꯔꯤꯕꯅꯣ, ꯑꯦꯛꯁꯟ ꯍꯥꯏꯕ ꯑꯦꯛꯁꯟꯁꯤ ꯀꯌꯥꯝ ꯀꯨꯏꯅ ꯇꯧꯒꯗꯧꯔꯤꯕꯅꯣ ꯍꯥꯏꯕꯗꯨ ꯑꯝꯇꯪ ꯍꯥꯏꯕꯤꯌꯨ꯫ ꯆꯤꯟꯒꯤ ꯑꯦꯛꯁꯟꯁꯦ ꯀꯌꯥꯝ ꯀꯨꯏꯅ ꯇꯧꯒꯗꯧꯔꯤꯕꯅꯣ ꯍꯥꯏꯕꯗꯣ ꯃꯤꯌꯥꯝꯗ ꯑꯃꯨꯛꯇꯪ ꯃꯌꯦꯛ ꯁꯦꯡꯅ ꯈꯪꯍꯟꯕꯤꯌꯨ꯫ ꯁꯣꯝꯒꯤ ꯀꯣꯏꯁꯟꯁꯤ ꯈꯤꯇꯪ ꯎꯁꯤꯠꯇꯕ ꯃꯥꯟꯕ ꯑꯃ ꯌꯥꯎꯏꯗ꯫ ꯀꯣꯏꯁꯟꯁꯤ ꯐꯖ ꯐꯖꯅ ꯍꯪꯕꯗ ꯀꯔꯤ ꯀꯥꯏꯕ ꯂꯩ? ꯁꯤ ꯂꯥꯏꯚꯅꯤ ꯊꯥꯔꯤꯁꯦ, ꯃꯤ ꯂꯣꯏ ꯎꯔꯤꯕꯅꯤ, ꯅꯠꯇ꯭ꯔꯥ? ꯅꯪꯅ ꯍꯪꯉꯤꯕ ꯀꯣꯏꯁꯟꯗꯨ ꯈꯤꯇꯪ, ꯑꯩꯅ ꯍꯥꯏꯕꯗꯤ, ꯈꯤꯇꯪ ꯂꯩꯕꯥꯛ ꯃꯆꯥ ꯇꯥꯅ ꯍꯪꯕꯗꯤ ꯀꯔꯤ ꯀꯥꯏꯒꯦꯕ? ꯈꯨꯝꯐꯝ ꯈꯪꯗꯕ ꯀꯣꯏꯁꯟꯗꯤ ꯍꯪꯅꯔꯣꯏꯁꯤ ꯀꯣ꯫ ꯈꯨꯝꯕ ꯉꯝꯒꯗꯕ ꯀꯣꯏꯁꯟꯗꯣ ꯍꯪꯉꯛꯎ꯫ ꯁꯦ, ꯃꯤꯅ ꯑꯩꯁꯦ ꯊꯥꯖꯔꯣꯏꯗꯣꯏꯅꯤ꯫ ꯅꯣꯏ ꯒ꯭ꯌꯥꯟ ꯈꯔ ꯈꯔ ꯇꯥꯎꯅꯦ꯫ ꯏꯕꯨꯡꯉꯣ ꯀꯦꯃꯦꯔꯥꯃꯦꯟ, ꯁ꯭ꯋꯥꯏ ꯃꯇꯥꯡꯁꯦ ꯍꯣꯔꯦꯟ ꯍꯥꯄꯛꯀꯅꯨ꯫ ꯁ꯭ꯋꯥꯏ ꯃꯇꯥꯡꯁꯦ ꯂꯧꯊꯣꯛꯑꯒꯅꯦ ꯊꯥꯒꯠꯂꯛꯀꯗꯕꯅꯤꯀꯣ꯫ ꯅꯠꯇ꯭ꯔꯗꯤꯕ ꯑꯦꯛꯁꯟ ꯇꯧꯔꯛꯀꯅꯤꯍꯦ꯫ ꯑꯣꯖꯥ, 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 ꯀꯔꯤꯅꯣꯅꯦ ꯑꯣꯖꯥ? ꯑꯣꯖꯥꯕꯨ ꯉꯥꯎꯔꯕ꯭ꯔꯣ? ꯀꯃꯥꯏꯅ ꯀꯛꯇꯣꯏꯅꯣ? ꯁꯤ ꯂꯥꯏꯚꯅꯤꯅꯦ ꯊꯥꯔꯤꯁꯦ, ꯃꯤ ꯂꯣꯏ ꯎꯔꯤꯕꯅꯤꯅꯦ꯫ ꯑꯁ, ꯉꯥꯎꯋꯦ ꯍꯥꯏꯔꯝꯃꯅꯤ ꯑꯣꯖꯥ꯫ ꯇꯣꯛꯁꯤꯁꯦ꯫ ꯑꯣꯖꯥ, ꯃꯈꯥ ꯇꯥꯕ ꯋꯥꯍꯪ ꯍꯪꯖꯔꯛꯀꯦ, ꯐꯖ ꯐꯖꯅ ꯈꯨꯝꯕꯤꯌꯨꯀꯣ꯫ ꯑꯁ, ꯆꯣꯞꯄꯤꯍꯦ꯫ ꯂꯥꯏꯚꯅꯦꯕ꯫ ꯍꯣꯔꯦꯟꯗꯤ ꯐꯖꯔꯅꯤꯗꯣ ꯐꯦꯁꯕꯨꯛꯇ꯫ ꯂꯣꯏꯔꯦꯗꯅ꯫ ꯑꯣꯖꯥ ꯁꯥꯟꯇꯤꯒꯤ ꯃꯤꯡꯁꯦ ꯀꯅꯥꯅ ꯊꯣꯜꯂꯛꯈꯤꯕꯅꯣ ꯍꯥꯏꯕꯁꯤ ꯃꯤꯌꯥꯝꯗ ꯑꯝꯇ ꯍꯥꯏꯕꯤꯌꯨꯕ꯫ ꯅꯨꯡꯁꯤꯈ꯭ꯔꯕ ꯋꯥꯅꯤꯅꯦ꯫ ꯀꯔꯤ ꯍꯥꯏꯇꯥꯔꯦ, ꯍꯟꯗꯛꯀꯤ ꯂꯥꯟ ꯃꯅꯨꯡꯁꯤꯗ ꯐꯪꯕ ꯑꯩꯒꯤ ꯃꯤꯡꯊꯣꯜꯅꯤ ꯍꯥꯏꯕ ꯇꯥꯔꯦ꯫ ꯃꯁꯤ ꯀꯅꯥꯅ ꯊꯣꯟꯕꯤꯕꯅꯣ ꯍꯥꯏꯕ ꯇꯥꯔꯒꯗꯤ, ꯁꯦ, ꯅꯨꯡꯁꯤꯈ꯭ꯔꯕ ꯑꯍꯤꯡ ꯌꯥꯔꯦꯛꯂꯤꯕ ꯏꯃꯥ ꯏꯕꯦꯟꯁꯤꯡꯁꯤꯅ ꯊꯣꯟꯕꯤꯕ ꯃꯤꯡꯅꯤ꯫ ꯐꯗꯤ ꯐꯖꯕꯅꯦ ꯑꯩꯒꯤ ꯃꯤꯡ ꯁꯥꯟꯇꯤ, ꯑꯦꯂꯥꯏꯁꯇꯤ ꯍꯥꯏꯔꯔꯣꯏꯗ꯫ ꯑꯣꯖꯥ ꯁꯥꯟꯇꯤꯒꯤ ꯑꯦꯂꯥꯏꯁꯇꯨꯅ ꯑꯦꯛꯁꯟ ꯍꯥꯏꯕ ꯃꯥꯜꯂꯦꯀꯣ꯫ ꯑꯩ ꯑꯦꯛꯁꯟ ꯑꯅ ꯇꯥꯖꯩ, ꯃꯌꯥꯝꯅ ꯅꯤꯡꯐꯨ ꯅꯤꯡꯐꯨ ꯉꯥꯡꯅꯕꯗ꯫ ꯑꯗꯨꯃꯥꯏꯅ ꯍꯥꯏ ꯇꯥꯏ꯫ ꯑꯣꯖꯥ ꯁꯥꯟꯇꯤꯅ ꯉꯁꯥꯏꯁꯨ ꯍꯥꯏꯕꯤꯈ꯭ꯔꯦꯀꯣ, ꯋꯥꯍꯪ ꯍꯪꯕ ꯃꯇꯝꯗ ꯂꯩꯕꯥꯛ ꯃꯆꯥ ꯇꯥꯕ ꯇꯥꯕ ꯈꯜꯂ ꯈꯜꯂꯒ ꯍꯪꯕꯤꯔꯛꯑꯣꯅ꯫ ꯑꯗꯣ ꯂꯩꯕꯥꯛ ꯃꯆꯥ ꯇꯥꯕ ꯋꯥꯍꯪ ꯑꯃꯈꯛ ꯍꯪꯖꯒꯦ, ꯐꯖꯅ ꯁꯦꯡꯅ ꯈꯨꯝꯕꯤꯌꯨꯀꯣ ꯑꯣꯖꯥ꯫ ꯁꯦꯡꯅ ꯈꯨꯝꯅꯤ꯫ ꯂꯩꯕꯥꯛ ꯃꯆꯥ ꯇꯥꯕ ꯀꯣꯏꯁꯟꯗ ꯍꯪꯉꯧꯅꯦ꯫ ꯃꯤꯌꯥꯝꯒꯤꯗꯃꯛꯇꯅꯤ ꯑꯩꯅ ꯂꯦꯞꯄꯤꯕꯁꯦ, ꯃꯤꯌꯥꯝꯒꯤꯗꯃꯛꯇꯅꯤ ꯑꯩꯅ ꯈꯨꯝꯃꯛꯀꯗꯧꯔꯤꯕ ꯄꯥꯎꯈꯨꯝ ꯑꯁꯦ꯫ ꯍꯪꯕꯤꯌꯨ, ꯀꯩꯁꯨ ꯀꯥꯏꯗꯦ, ꯊꯃꯣꯏ ꯁꯦꯡꯅ ꯍꯦꯛꯇ ꯈꯨꯝꯖꯒꯦ꯫ ꯑꯗꯨꯒꯅꯦ, ꯈꯨꯝꯐꯝ ꯈꯪꯗꯕ ꯂꯥꯟꯒꯤ ꯃꯔꯝꯗꯗꯤ ꯍꯪꯉꯛꯀꯅꯨꯀꯣ ꯏꯕꯨꯡꯉꯣ꯫ ꯑꯦ, ꯑꯣꯖꯥ ꯀꯔꯤꯅꯣꯅꯦ? ꯂꯥꯏꯚꯅꯦ ꯍꯥꯏꯔꯒ ꯑꯣꯟꯊꯣꯛꯅ ꯑꯉꯥꯡ ꯃꯆꯥ ꯇꯥꯈ꯭ꯔꯦꯗ꯫ ꯃꯁꯤ ꯂꯣꯏ ꯎꯔꯤꯕꯅꯤꯅꯦ꯫ ꯑꯣꯖꯥ, ꯑꯗꯨꯃꯥꯏꯅ ꯇꯧꯕꯤꯅꯨꯀꯣ꯫ ꯑꯩꯈꯣꯏꯕꯨꯁꯨ ꯂꯥꯟꯅ ꯂꯧꯈꯤꯅꯤ꯫ ꯑꯣꯖꯥ, ꯋꯥꯍꯪ ꯑꯁꯤ ꯍꯪꯖꯔꯛꯑꯒꯦ, ꯐꯖꯅ ꯁꯦꯝ ꯁꯥꯕꯤꯔꯣꯀꯣ꯫ ꯍꯪꯕꯤꯔꯣ, ꯍꯪꯕꯤꯔꯣ꯫ ꯑꯩ ꯁꯦꯝ ꯁꯥꯕ ꯂꯣꯏꯖꯔꯦ ꯈꯨꯝꯅꯕꯒꯤꯗꯃꯛꯇ꯫ ꯍꯪꯕꯤꯔꯣ, ꯌꯥꯔꯒꯅꯤ꯫ ꯑꯣꯖꯥ, ꯁꯨꯝꯗꯧꯕꯅꯤ꯫ ꯂꯥꯟ ꯃꯅꯨꯡꯁꯤꯗ ꯀꯔꯝꯕ ꯃꯊꯦꯜꯅ ꯈ꯭ꯋꯥꯏꯗꯒꯤ ꯍꯥꯎꯕꯤꯕꯒꯦ ꯍꯥꯏꯕꯗꯨ ꯃꯤꯌꯥꯝꯗ ꯑꯝꯇ ꯍꯥꯏꯕꯤꯌꯨ꯫ ꯃꯤꯌꯥꯝꯁꯨ ꯈꯪꯅꯤꯡꯕꯅ ꯂꯥꯡꯇꯛꯅꯔꯝꯒꯅꯤ꯫ ꯇꯤꯟꯕꯨ ꯌꯣꯜꯂꯛꯏꯅꯦꯍꯦ꯫ ꯃꯊꯦꯜꯒꯤ ꯋꯥꯗꯤ ꯄꯥꯟꯒ ꯊꯥꯡꯖꯤꯡꯒ ꯐꯖꯅ ꯏꯔꯣꯜꯂꯕ, ꯑꯗꯒꯤ ꯎꯀꯥꯕꯤꯗꯣ ꯈꯨꯗꯣꯜꯃꯨꯛ ꯄꯥꯛꯄꯗꯣ, ꯑꯁ, ꯀ꯭ꯔꯦꯝ ꯀ꯭ꯔꯦꯝ ꯂꯥꯎꯅ ꯍꯦꯛ ꯇꯥꯎꯔꯒ, ꯈꯣꯡꯒꯥꯏꯅꯤꯌꯥ ꯆꯥꯕꯗꯤ, ꯑꯁ, ꯃꯁꯤꯅ ꯃꯍꯥꯎꯔꯦꯍꯦ ꯍꯧꯖꯤꯛꯀꯥꯟꯁꯦ꯫ ꯑꯁ, ꯑꯣꯖꯥ ꯁꯥꯟꯇꯤꯒꯤ ꯃꯊꯦꯜꯁꯤ ꯑꯗꯨꯛꯀꯤ ꯃꯇꯤꯛ ꯍꯥꯎꯕ ꯃꯊꯦꯜ ꯑꯃ ꯑꯣꯏꯈ꯭ꯔꯦ꯫ ꯑꯗꯣ ꯑꯣꯖꯥ ꯁꯥꯟꯇꯤꯒꯤ ꯄꯥꯎꯈꯨꯝꯁꯦ ꯇꯥꯕꯗ ꯑꯍꯤꯡ ꯌꯥꯔꯦꯛꯇꯨꯅ ꯂꯩꯔꯤꯕ ꯏꯃꯥ ꯏꯕꯦꯜꯁꯤꯡꯒꯤ ꯊꯃꯣꯏꯗ ꯌꯥꯝꯅ ꯍꯔꯥꯎ ꯇꯌꯥꯝꯕ ꯑꯃꯗꯤ ꯁꯣꯏꯗꯅꯒꯤ ꯐꯥꯎꯔꯝꯒꯅꯤ ꯍꯥꯏꯕ ꯑꯩꯅ ꯊꯥꯖꯩ꯫ ꯃꯈꯥ ꯇꯥꯕ ꯋꯥꯍꯪ ꯑꯁꯤ ꯑꯃꯨꯛ ꯍꯪꯖꯔꯛꯀꯦ꯫ ꯑꯗꯣ ꯏꯕꯨꯡꯉꯣ, ꯍꯧꯖꯤꯛꯀꯤ ꯋꯥꯍꯪ ꯑꯗꯨꯒꯨꯝꯕ ꯂꯩꯕꯥꯛ ꯃꯆꯥ ꯇꯥꯕ ꯉꯥꯛꯇ ꯍꯪꯉꯛꯎꯀꯣ ꯃꯊꯪꯁꯨ꯫ ꯌꯥꯅꯤ, ꯌꯥꯅꯤ, ꯍꯪꯖꯒꯦ꯫ ꯂꯥꯏꯚꯅꯤ ꯊꯥꯔꯤꯕꯁꯤ, ꯑꯗꯨꯅ ꯉꯁꯤꯗꯤ ꯈꯖꯤꯛꯇꯪ ꯂꯦꯝꯅ ꯂꯩꯕ ꯇꯝꯕꯤꯌꯨ꯫ ꯃꯈꯥ ꯇꯥꯕ ꯋꯥꯍꯪ ꯍꯪꯖꯔꯛꯀꯦ꯫ ꯑꯣꯖꯥ ꯁꯥꯟꯇꯤꯅ ꯆꯥꯛ ꯍꯦꯟꯖꯥꯡ ꯍꯥꯎꯅ ꯆꯥꯊꯣꯛꯑꯕ ꯃꯇꯨꯡꯗ ꯄꯨꯡ ꯀꯌꯥꯗ ꯇꯨꯝꯃꯤ ꯑꯃꯗꯤ ꯄꯨꯡ ꯀꯌꯥꯗ ꯍꯧꯒꯠꯄꯒꯦ ꯍꯥꯏꯕꯗꯨ ꯃꯤꯌꯥꯝꯗ ꯑꯃꯨꯛꯇꯪ ꯍꯥꯏꯕꯤꯌꯨ꯫ ꯀꯔꯤ ꯍꯥꯏꯅꯤ, ꯆꯥꯛ ꯍꯦꯛ ꯆꯥꯁꯟꯕꯒ ꯇꯨꯝꯕꯗꯤ ꯐꯠꯇꯕꯅꯤꯅꯀꯣ꯫ ꯔꯦꯗꯤꯑꯣ ꯄꯨꯡ 9:30ꯒꯤꯗꯣ, ꯂꯤꯂꯥꯗꯣ ꯉꯥꯏꯍꯥꯛ ꯇꯥꯔꯒ ꯑꯗꯨꯝ ꯎꯏꯊꯔꯦ꯫ ꯑꯗꯨꯒ ꯄꯨꯡ 4:30ꯗ ꯍꯧꯒꯠꯂꯦ ꯑꯩꯁꯦ꯫ ꯑꯗꯨꯒ ꯆꯤꯟ ꯌꯥ ꯁꯦꯡꯇꯣꯛꯑꯒ ꯖꯤꯝ ꯉꯥꯏꯍꯥꯛ ꯁꯥꯟꯅꯩ꯫ ꯍꯥꯏꯕꯗꯤ ꯖꯤꯝ ꯍꯦꯛ ꯁꯥꯟꯅꯕ ꯂꯣꯏꯕꯒ ꯑꯃꯨꯛ ꯌꯣꯒ ꯑꯃꯨꯛ ꯁꯥꯟꯅꯩ꯫ ꯍꯥꯏꯕꯗꯤ ꯍꯛꯆꯥꯡꯁꯦ, ꯑꯩꯁꯦ ꯍꯛꯆꯥꯡ ꯐꯅ ꯊꯝꯗꯕ ꯌꯥꯗꯦꯅꯦ꯫ ꯑꯅꯥ ꯑꯌꯦꯛ, ꯂꯥꯏꯅꯥ ꯇꯤꯟꯅꯥ ꯑꯃꯠꯇ ꯆꯪꯍꯟꯗꯕꯤꯗ ꯊꯝꯒꯦꯅ ꯈꯜꯂꯤ ꯑꯩꯁꯦ, ꯈꯔ ꯀꯨꯏꯅ ꯄꯨꯟꯁꯤꯅꯕ ꯍꯥꯏꯇꯥꯔꯦ꯫ ꯑꯣꯖꯥ ꯁꯥꯟꯇꯤꯅ ꯁꯣꯝꯗ ꯍꯛꯆꯥꯡ ꯐꯅ ꯂꯩꯅꯅꯕ ꯍꯣꯠꯅꯔꯤꯉꯩ, ꯂꯥꯏꯅꯥ ꯇꯤꯟꯅꯥꯗꯒꯤ ꯉꯥꯛꯊꯣꯛꯅꯅꯕ ꯖꯤꯝ ꯁꯥꯟꯅꯔꯤꯉꯩ, ꯃꯩꯇꯩ ꯃꯆꯥ ꯀꯌꯥꯒꯤ ꯊꯋꯥꯏꯗꯤ ꯊꯥꯈ꯭ꯔꯕꯅꯤ ꯑꯣꯖꯥ꯫ ꯑꯗꯣ ꯀꯌꯥꯝ ꯀꯨꯏꯅ ꯑꯣꯖꯥ ꯖꯤꯝ ꯁꯥꯟꯅꯈꯤꯅꯤ, ꯀꯌꯥꯝ ꯀꯨꯏꯅ ꯆꯥꯕ ꯊꯛꯄ ꯅꯨꯡꯉꯥꯏ ꯅꯨꯡꯉꯥꯏꯅ ꯆꯥ ꯊꯛꯈꯤꯗꯣꯏꯅꯣ? ꯑꯣꯖꯥꯅ ꯒ꯭ꯌꯥꯟ ꯇꯥꯔꯛꯄꯗꯗꯤ ꯃꯩꯇꯩ ꯍꯥꯏꯔꯤꯕ ꯐꯨꯔꯨꯞꯁꯦ ꯂꯩꯔꯝꯗꯕꯁꯨ ꯌꯥꯏ ꯍꯥꯏꯔꯤꯕ꯫ ꯏꯅꯥꯎ, ꯋꯥꯈꯟꯗꯣ ꯑꯃꯔꯣꯝꯗ ꯆꯠꯈꯤꯗꯧꯔꯦ꯫ ꯃꯣꯏꯅ ꯂꯥꯟ ꯌꯥꯎꯕ ꯆꯠꯂꯒ ꯑꯩꯅ ꯁꯣꯝꯗ ꯅꯨꯡꯉꯥꯏꯊꯣꯛꯄꯒꯤ ꯋꯥꯗꯤ ꯅꯠꯇꯦꯀꯣ꯫ ꯑꯩꯗꯤ ꯃꯁꯥꯒꯤ ꯌꯥꯗꯕ ꯍꯥꯏꯇꯥꯔꯦ ꯈꯔ꯫ ꯈꯤꯇꯪ ꯍꯦꯛ ꯇꯨꯝꯍꯧꯗꯕꯗꯅꯦ, ꯍꯦꯛꯇ ꯄꯪꯁꯣꯟꯗ ꯁꯣꯟꯊꯕ꯫ ꯆꯥꯕ ꯊꯛꯄ ꯆꯥꯡ ꯅꯥꯏꯗꯕꯗ ꯏꯁꯥꯁꯦ ꯍꯦꯛꯇ ꯌꯥꯗꯦꯅꯦ ꯑꯩꯗꯤ꯫ ꯑꯗꯨꯅꯅꯦ, ꯁꯥꯎꯕ ꯌꯥꯗꯦꯀꯣ꯫ ꯑꯗꯣ ꯑꯣꯖꯥ ꯁꯥꯟꯇꯤ ꯉꯁꯥꯏꯗꯒꯤ ꯋꯥꯊꯤ ꯋꯥꯔꯦꯝꯁꯨ ꯃꯌꯥꯝ ꯑꯃ ꯉꯥꯡꯉꯦꯀꯣ꯫ ꯑꯗꯣ ꯃꯤꯌꯥꯝꯒꯤ ꯑꯣꯏꯕ ꯋꯥꯐꯝꯁꯨ ꯈꯖꯤꯛꯇꯪ ꯄꯨꯁꯤꯜꯂꯛꯁꯤꯅꯦ꯫ ꯃꯥꯡ ꯇꯥꯛꯄ ꯀꯌꯥ ꯑꯃ ꯇꯥꯛꯑꯦ, ꯁꯤꯕ ꯀꯌꯥ ꯑꯃ ꯁꯤꯈ꯭ꯔꯦ꯫ ꯑꯗꯣ ꯀꯃꯥꯏꯅ ꯇꯧꯁꯦ ꯍꯥꯏꯕꯅꯣ? ꯀꯌꯥꯝ ꯀꯨꯏꯅ ꯁꯤꯈꯤꯗꯣꯏꯅꯣ, ꯀꯌꯥꯝ ꯀꯨꯏꯅ ꯃꯥꯡ ꯇꯥꯛꯂꯛꯈꯤꯗꯣꯏꯅꯣ ꯍꯥꯏꯕꯗꯨ ꯃꯤꯌꯥꯝꯅ ꯑꯃꯨꯛꯇꯪꯗꯤ ꯊꯝꯕꯤꯌꯨꯅꯦ꯫ ꯑꯗꯨꯒꯤꯗꯃꯛꯇꯗꯤ ꯃꯌꯥꯝ ꯀꯔꯤꯁꯨ ꯋꯥꯔꯨꯅꯨ꯫ ꯁꯦ, ꯑꯩ ꯂꯩꯔꯤꯉꯩꯗ ꯋꯥꯕ ꯌꯥꯄꯣꯟꯇꯦꯅꯦ꯫ ꯑꯦꯛꯁꯟ ꯌꯦꯡꯉꯨ, ꯑꯦꯛꯁꯟ꯫ ꯑꯩꯅ ꯇꯧꯔꯛꯄ ꯑꯦꯛꯁꯟ ꯌꯦꯡꯉꯨ꯫ ꯌꯦꯡꯉꯨ, ꯑꯩꯅ ꯇꯧꯔꯛꯄ ꯑꯦꯛꯁꯟ ꯌꯦꯡꯉꯨ꯫ ꯉꯁꯤꯅꯦꯀꯣ, ꯐꯥꯒꯤ ꯐꯥꯒꯤꯗꯒꯤꯅꯦ, ꯂꯥꯏꯚꯁꯦ ꯃꯨꯠꯊꯠꯂꯒꯅꯦ, ꯃꯤ ꯐꯨꯊꯔ ꯊꯝꯃꯝꯅꯤꯍꯦ꯫ ꯑꯁ, ꯇꯥꯅꯤꯡꯗ꯭ꯔꯦꯕ, ꯅꯥꯀꯣꯡꯁꯦ ꯏ ꯇꯥꯔꯦꯕ꯫ ꯍꯦꯛ ꯇꯧꯔꯒ ꯑꯦꯛꯁꯟ ꯌꯦꯡꯉꯨ, ꯑꯦꯛꯁꯟ ꯌꯦꯡꯉꯨ꯫ ꯊꯥ 4 ꯑꯦꯛꯁꯟ ꯌꯦꯡꯉꯛꯑꯦ꯫ ꯅꯪꯅ ꯑꯦꯛꯁꯟ ꯌꯦꯡꯉꯨ ꯍꯥꯏꯔꯤꯕꯁꯤꯕꯨ ꯀꯔꯝꯕ ꯃꯑꯣꯡꯗ ꯌꯦꯡꯉꯨ ꯍꯥꯏꯔꯤꯕꯅꯣꯕ? ꯍꯥ? ꯏꯃꯥ ꯏꯕꯦꯟ ꯃꯌꯥꯝ ꯑꯃꯅ ꯀꯞꯇꯅ ꯂꯥꯎꯗꯅ ꯈꯣꯡꯗꯅ ꯑꯍꯤꯡ ꯇꯨꯝꯗꯕ ꯃꯈꯩ ꯇꯧꯔꯤꯕꯗꯨ ꯌꯦꯡꯉꯨ ꯍꯥꯏꯔꯤꯕ꯭ꯔꯥ? ꯌꯨꯝ ꯀꯩ ꯊꯨꯒꯥꯏꯔꯤꯕ, ꯃꯩ ꯊꯥꯗꯣꯛꯏꯕ, ꯃꯤ ꯍꯥꯠꯂꯤꯕꯁꯤꯡꯗꯨ ꯌꯦꯡꯉꯨ ꯍꯥꯏꯔꯤꯕ꯭ꯔꯥ? ꯀꯔꯤ ꯍꯥꯏꯔꯤꯕꯅꯣꯕ? ꯍꯥ? ꯉꯁꯤꯅꯦꯀꯣ, ꯈꯨꯠ ꯁꯥꯒ ꯄ꯭ꯔꯦꯛ ꯄ꯭ꯔꯦꯛ ꯊꯦꯛꯅꯤꯡꯉꯒꯅꯦ, ꯃꯤ ꯐꯨꯊꯔꯛꯀꯅꯤꯍꯦ꯫ ꯀꯩꯅꯣꯅꯦꯍꯦ, ꯉꯥꯎꯔꯕꯅꯦꯍꯦ꯫ ꯁꯤ ꯂꯥꯏꯚꯅꯦ ꯍꯥꯏꯔꯒ ꯑꯩꯉꯣꯟꯗꯒ ꯑꯗꯨꯃꯥꯏꯅ ꯉꯥꯡꯉꯤꯗꯨꯕꯨ ꯃꯤ ꯑꯇꯥꯕꯈꯩꯅ ꯇꯥꯔꯒ ꯑꯩꯕꯨ ꯎꯁꯤꯠꯈꯤꯗ꯭ꯔꯥ ꯃꯤ? ꯍꯩ ꯈꯥꯕꯩ, ꯂꯥꯏꯚꯇꯣ ꯃꯨꯊꯠꯂꯨꯅꯦ꯫ ꯉꯁꯤꯅꯦ ꯑꯩ ꯕ꯭ꯂꯠꯇ ꯏ ꯍꯥꯏꯒꯠꯂꯛꯇꯧꯔꯦ꯫ ꯇꯣꯛꯍꯧꯔꯁꯤ ꯁ꯭ꯋꯥꯏꯗ, ꯅꯠꯇ꯭ꯔꯗꯤꯅꯦ ꯏꯍꯤꯡ ꯅꯥꯍꯤꯡ ꯁꯥꯟꯅꯔꯅꯤ꯫ ꯃꯃꯤꯡꯅꯒ ꯁꯥꯟꯇꯤꯒ ꯊꯣꯟꯖꯤꯜꯂꯗꯅ ꯃꯤ ꯃꯌꯥꯝꯅ ꯁꯥꯟꯇꯤ ꯊꯣꯜꯂꯦ ꯀꯥꯏꯅꯒꯁꯨ ꯍꯔꯥꯎꯔꯤꯌꯦ꯫ ꯁꯛꯁꯤꯗꯤ ꯀꯔꯤꯒꯤ ꯃꯅꯨꯡ ꯍꯨꯠꯅ ꯇꯣꯛꯊꯣꯛꯀꯦ? ꯇꯣꯛꯊꯣꯛꯑꯁꯤ ꯏꯕꯨꯡꯉꯣ, ꯁꯤ ꯄꯥꯎꯗꯒ ꯍꯥꯞꯀꯅꯨ꯫ ꯏꯁ, ꯂꯣꯏꯔꯦꯍꯦ꯫ ꯂꯥꯏꯚ ꯊꯥꯔꯤ ꯍꯥꯏꯔꯒ ꯅꯣꯏꯁꯤꯗꯤ꯫